mayam khajitang akhoi music system sidi akhoi develop amadi akhoi problem sing kudak sing mana mana raga aga masiki akhoi music system khajitang sana da bang khati rojare madu ki damakta me amna tagi ko bayam ngapti ke dane khajai mahali da madu to plesi national grouping
ꯑꯩꯈꯣꯏ ꯑꯔꯣꯏꯕ ꯑꯣꯏꯅ ꯊꯥꯡ ꯁꯤꯡꯒꯣꯏ ꯖꯥꯅꯕ ꯑꯟꯇꯣꯁ ꯚꯥꯔꯁꯦꯁ ꯁꯨꯔꯃꯤꯂꯥ ꯍꯥꯏꯔꯤꯕ ꯑꯅꯤꯁꯤꯒꯤ ꯄ꯭ꯔꯣꯒ꯭ꯔꯥꯝ ꯎꯠꯆꯒꯦ ꯃꯌꯥꯝ ꯃꯤꯠꯌꯦꯡ ꯇꯥꯃꯤꯟꯅꯁꯤ ꯑꯔꯣꯏꯕ ꯑꯣꯏꯅ ꯊꯝꯖꯒꯦ ꯊꯥꯡ ꯇꯥꯒꯤ ꯑꯣꯏꯕ ꯄ꯭ꯔꯣꯒ꯭ꯔꯥꯝꯒꯤ ꯊꯥꯒꯠꯆꯔꯤ ꯃꯌꯥꯝꯗꯒꯤ ꯄ꯭ꯔꯣꯒ꯭ꯔꯥꯝ ꯑꯁꯤ ꯃꯇꯥꯡ ꯑꯁꯤꯗ ꯌꯦꯡꯁꯤꯟꯖꯔꯤ ꯃ꯭ꯌꯨꯖꯤꯛ ꯑꯁꯤ ꯑꯩꯈꯣꯏꯒꯤ ꯑꯃꯨꯛꯀꯁꯨ ꯍꯟꯅ ꯅꯤꯡꯁꯤꯡꯖꯔꯤ ꯈꯨꯗꯛꯇ ꯑꯣꯏꯕꯅ ꯄ꯭ꯔꯣꯒ꯭ꯔꯥꯝ ꯑꯁꯤ ꯈꯖꯤꯛꯇꯪꯗꯤ ꯃꯌꯥꯝꯅ ꯃꯄꯨꯡ ꯐꯥꯍꯟꯕ ꯉꯝꯖꯗ꯭ꯔꯦ ꯃꯗꯨꯒꯤꯗꯃꯛꯇ ꯉꯥꯛꯄꯤꯒꯅꯤ ꯃꯇꯨꯡ ꯇꯥꯔꯛꯄꯗ ꯁꯤꯗꯒꯤ ꯍꯦꯟꯅ ꯐꯖꯅ ꯃꯥꯏ ꯄꯥꯛꯄ ꯉꯝꯅ ꯄ꯭ꯔꯣꯒ꯭ꯔꯥꯝ ꯇꯧꯖꯒꯦ ꯍꯥꯏꯕꯗꯨ ꯃꯌꯥꯝꯅ ꯊꯝꯖꯔꯤ ꯊꯦꯡꯛ ꯌꯨ ꯃꯤꯀꯨꯞ ꯑꯝꯇ